ꯍꯥꯏꯕꯤ ꯍꯧꯔꯣ ꯋꯥ ꯀꯧꯗꯤꯌꯦ ꯅꯣꯏ ꯁꯣꯇꯥ ꯇꯥꯕꯤꯔꯣ ꯑꯩ ꯁꯣꯏꯔꯣꯏ ꯍꯦ ꯀꯅꯥ ꯂꯩ ꯍꯦ ꯏꯆꯥꯈꯩ ꯂꯣꯏ ꯊꯣꯛꯂꯛꯎ ꯍꯦ ꯁꯥꯐꯕ ꯂꯩꯕ ꯔꯥꯖꯅꯤꯇꯤꯕ ꯁꯤꯁꯤꯕ ꯍꯦ ꯊꯣꯃꯩ ꯊꯣꯝꯗꯣ ꯂꯣꯏ ꯊꯣꯛꯂꯛꯎ ꯀꯩꯗꯧꯔꯒꯦ ꯕꯥꯕꯥ ꯆꯥꯁꯥ ꯉꯁꯤꯗꯤꯅꯦ ꯏꯄꯥꯁꯦ ꯄꯨꯛꯅꯤꯡ ꯅꯨꯡꯁꯤꯅꯦ ꯑꯩꯗꯤꯅꯦ ꯁꯨꯃꯥꯏꯅ ꯇꯧꯕꯁꯦ ꯄꯨꯛꯅꯤꯡꯁꯦ ꯑꯃꯨꯛꯇ ꯅꯨꯡꯁꯤꯖꯗꯕꯅꯤ ꯅꯃꯥꯅ ꯑꯩꯕꯨ ꯁꯥꯎꯍꯜꯂꯦꯅꯦ ꯉꯁꯤꯗꯤꯅꯦ ꯏꯄꯥ ꯄꯨꯛꯅꯤꯡ ꯅꯨꯡꯁꯤꯀꯣ ꯅꯃꯥꯁꯦ ꯑꯩ ꯈꯥꯏꯅꯕ ꯇꯥꯔꯦ ꯈꯥꯏꯅꯕ ꯇꯥꯔꯦ ꯅꯃꯥ ꯑꯩ ꯈꯥꯏꯅꯕ ꯇꯥꯔꯦ ꯅꯃꯥꯒꯤ ꯃꯥꯏꯀꯩꯗ ꯂꯩꯒꯗꯕ ꯀꯅꯥꯅꯣ ꯑꯩꯒꯤ ꯃꯥꯏꯀꯩꯗ ꯂꯩꯒꯗꯕ ꯀꯅꯥꯅꯣ ꯈꯥꯏꯗꯣꯛꯅꯁꯤ ꯑꯩ ꯍꯧꯖꯤꯛ ꯈꯥꯏꯗꯣꯛꯅ ꯄꯥꯝꯃꯤ ꯈꯥꯏꯗꯣꯛ ꯍꯧꯖꯤꯛꯃꯛ ꯈꯥꯏꯗꯣꯛ ꯑꯩꯗꯤ ꯄꯥꯕꯒꯁꯨ ꯂꯩꯔꯣꯏ ꯏꯃꯥꯒꯁꯨ ꯂꯩꯔꯣꯏ ꯄꯩꯁꯥ ꯈꯔ ꯊꯣꯛꯄ ꯏꯕꯨꯡ ꯏꯁꯩ ꯁꯛꯄꯒ ꯂꯩꯅꯤ ꯆꯠꯊꯣꯏ ꯃꯤ ꯑꯩꯗꯤ ꯅꯨꯄꯤ ꯑꯃ ꯊꯤꯔꯒ ꯌꯥꯎꯅꯤꯡꯒꯗꯧꯁꯤꯕꯨ ꯀꯔꯤꯌꯥ ꯕꯤꯁꯅꯨ ꯃꯃꯥꯏꯁꯤ ꯀꯌꯥꯗ ꯀꯟꯈ꯭ꯔꯕꯅꯣ ꯌꯦꯡꯉꯣꯕꯤ ꯃꯌꯥꯝꯕ ꯀꯣꯛꯊꯣꯡ ꯑꯃ ꯂꯩꯔꯒ ꯀꯔꯤꯒꯤ ꯅꯪꯅ ꯍꯥꯟꯅ ꯅꯨꯄꯤ ꯊꯤꯒꯗꯧꯔꯤꯕꯅꯣꯕ ꯑꯣ ꯑꯩꯈꯣꯏꯗꯤ ꯏꯁꯩ ꯄ꯭ꯔꯣꯒ꯭ꯔꯥꯝ ꯈꯔ ꯆꯠꯄꯅꯤꯅ ꯄꯩꯁꯥ ꯈꯔ ꯊꯣꯛꯑꯦ ꯑꯣ ꯑꯗꯨꯅꯅꯦ ꯅꯨꯄꯤ ꯊꯥꯛꯄ ꯉꯝꯃꯅꯤ ꯏꯀꯥꯏꯗꯦꯗꯀꯣ ꯃꯁꯥ ꯃꯁꯥꯒꯤ ꯑꯣꯏꯖꯕ ꯊꯤꯗꯨꯅ ꯆꯣꯡꯊꯣꯛ ꯆꯣꯡꯁꯤꯟ ꯇꯧꯕ ꯌꯥꯔꯣꯏ ꯏꯃꯨꯡ ꯊꯨꯒꯥꯏꯕꯤꯒꯅꯨ ꯁꯔꯀꯥꯔ ꯀꯥꯏꯍꯟꯕꯤꯒꯅꯨ ꯁꯔꯀꯥꯔ ꯀꯥꯏꯔꯒ ꯄ꯭ꯔꯖꯥ ꯑꯩꯈꯣꯏ ꯋꯥꯏ ꯚꯥꯏ ꯆꯧꯕ ꯏꯄꯥꯏ ꯁꯥꯄꯕꯥꯎ ꯕꯥꯕꯥ ꯏꯔꯥꯡ ꯍꯣꯏ ꯄ꯭ꯔꯖꯥꯁꯤꯡꯁꯦ ꯐꯥꯔꯒ ꯐꯨ ꯏꯔꯥꯡ ꯅꯝꯊꯧ ꯏꯔꯥꯡꯗ ꯔꯥꯖꯅꯤꯇꯤꯒꯤ ꯊꯤꯟ ꯌꯥꯎꯏ ꯔꯥꯖꯅꯤꯇꯤꯒꯤ ꯀꯣꯛꯂꯦꯜ ꯑꯣꯏꯔꯤꯕ ꯃꯤꯑꯣꯏꯁꯤꯡꯁꯦ ꯐꯥꯔꯒ ꯖꯦꯜꯗ ꯅꯝꯁꯤꯜꯂꯨ ꯅꯨꯡ ꯌꯥꯎꯕ ꯍꯋꯥꯏ ꯄꯤꯖꯧ ꯕꯥꯕꯥ ꯅꯆꯥꯁꯨ ꯑꯆꯨꯝꯕ ꯄꯥꯝꯖꯩ ꯌꯦꯁ ꯑꯆꯨꯝꯕ ꯇꯧꯒꯗꯕꯅꯤꯗꯅ ꯅꯨꯄꯥ ꯃꯆꯥꯁꯤꯗꯤ ꯃꯥꯏ ꯁꯟ ꯕꯥꯕꯥ ꯅꯆꯥꯗ ꯁꯤꯟꯅꯕꯤꯔꯤꯕ ꯐꯝ ꯑꯁꯦ ꯉꯁꯤꯗꯤ ꯊꯥꯗꯣꯛꯆꯔꯦ ꯀꯔꯤ ꯅꯆꯥꯁꯨ ꯉꯁꯤꯗꯒꯤ ꯑꯟꯗꯣꯂꯟꯀꯥꯔꯤ ꯑꯃ ꯑꯣꯏꯗꯨꯅ ꯑꯟꯗꯣꯂꯟ ꯇꯧ ꯌꯥꯎꯖꯔꯅꯤ ꯌꯥꯎꯔꯣ ꯅꯣꯏ ꯑꯟꯗꯣꯂꯟꯀꯥꯔꯤ ꯂꯣꯏ ꯑꯣꯏꯈ꯭ꯔꯣ ꯅꯣꯏ ꯑꯟꯗꯣꯂꯟꯗꯣ ꯀꯗꯥꯏꯕꯨꯛ ꯆꯪꯕ ꯉꯝꯕ꯭ꯔꯥ ꯍꯥꯏꯁꯦ ꯁꯔꯀꯥꯔ ꯄꯥꯏꯔꯤꯕ ꯑꯩꯅ ꯀꯔꯤꯅꯣ ꯃꯣꯏ ꯃꯄꯥꯕꯨꯡꯅ ꯇꯧꯕꯤꯔꯤꯕꯁꯤꯕꯣ ꯑꯉꯥꯡꯁꯤꯡꯁꯤ ꯁꯥꯎꯍꯟꯕꯤꯔꯤꯕꯁꯤꯕꯨ ꯃꯣꯏ ꯃꯄꯥꯕꯨꯡꯅ ꯅꯠꯇ꯭ꯔꯣ ꯀꯔꯤ ꯑꯩ ꯍꯩꯒ ꯇꯧ ꯅꯪ ꯑꯩ ꯁꯔꯀꯥꯔ ꯄꯥꯏꯃꯤꯟꯅꯔꯒ ꯅꯪ ꯑꯩꯅ ꯍꯥꯏꯕ ꯀꯔꯤꯒꯤ ꯇꯥꯗꯦ ꯑꯗꯨꯒꯤꯁꯨ ꯃꯊꯛꯇ ꯁꯔꯀꯥꯔꯒꯤ ꯑꯔꯣꯟ ꯑꯊꯨꯞꯄꯨ ꯅꯪꯅ ꯀꯔꯤꯒꯤ ꯍꯣꯇꯦꯜꯒꯤ ꯄꯥꯝꯕꯩꯁꯤꯡꯗ ꯇꯣꯏꯅ ꯇꯥꯛꯊꯣꯛꯏ ꯑꯩꯟꯒꯤ ꯋꯥꯡꯃꯗ ꯊꯕꯛ ꯇꯧꯕ ꯃꯟꯇ꯭ꯔꯤꯗꯤ ꯈꯨꯗꯛꯇ ꯔꯤꯖꯥꯏꯟ ꯇꯧꯒꯗꯕꯅꯤ ꯌꯨ ꯃꯁ ꯔꯤꯖꯥꯏꯟ ꯑꯩꯈꯣꯏꯒꯤ ꯗꯤꯃꯥꯟ ꯑꯩꯈꯣꯏꯒꯤ ꯗꯤꯃꯥꯟ ꯑꯩꯈꯣꯏꯒꯤ ꯗꯤꯃꯥꯟ ꯀꯩ ꯀꯥꯟꯗꯕꯗ ꯃꯤ ꯁꯤꯠꯇꯕ ꯑꯩꯗꯤꯅꯦ ꯄꯥꯕꯁꯨ ꯅꯨꯡꯁꯤ ꯏꯃꯥꯁꯨ ꯅꯨꯡꯁꯤ ꯑꯩꯕꯨ ꯀꯅꯥꯗ ꯑꯟꯗꯣꯂꯟ ꯌꯥꯎꯗꯣꯏꯅꯣ ꯑꯣ ꯅꯪꯗꯤꯅꯦ ꯅꯨꯄꯥ ꯃꯌꯨꯝꯗ ꯃꯣꯏ ꯕꯕꯥ ꯑꯗꯨꯒꯤꯗꯤ ꯅꯨꯄꯥ ꯑꯐꯕ ꯑꯃ ꯂꯩꯔꯦꯗꯣ ꯏꯕꯦꯝꯃꯒꯤ ꯑꯗꯨꯃꯥꯏꯅ ꯒ꯭ꯌꯥꯟ ꯇꯥꯅ ꯈꯟꯅꯕ ꯌꯥꯗ꯭ꯔꯦ ꯃꯤ ꯅꯪꯕꯣ ꯀꯩ ꯂꯝꯗꯒꯤꯅꯣ ꯀꯔꯤ ꯁꯥꯒꯩꯅꯣ ꯅꯨꯄꯥꯗꯨ ꯀꯩ ꯂꯝꯗꯒꯤꯅꯣ ꯀꯔꯤ ꯊꯕꯛ ꯇꯧꯏ ꯒ꯭ꯌꯥꯟ ꯃꯦꯟ ꯇꯥꯅ ꯍꯥꯏꯕ ꯌꯥꯗ꯭ꯔꯦ ꯃꯤ ꯅꯪꯕꯣ ꯊꯕꯛꯇꯨ ꯆꯦꯅ ꯈꯪꯗꯣꯔꯛꯄ ꯌꯥꯗ꯭ꯔꯦ ꯃꯤ ꯅꯪꯕꯣ ꯑꯗꯨꯒꯗꯤ ꯑꯃꯠꯇ ꯈꯪꯄꯣ ꯅꯠꯇꯦꯗ ꯅꯍꯥꯟ ꯅꯣꯡꯃ ꯏꯅꯝꯃ ꯖꯥꯟꯗꯣꯕꯤꯅꯅꯦ ꯍꯣꯇꯦꯜꯗ ꯇꯝꯃꯛꯄꯩ ꯋꯥꯅꯤꯗ ꯍꯣꯇꯦꯜ ꯃꯆꯥ ꯊꯥꯖꯔꯦ ꯍꯣꯇꯦꯜ ꯄꯩꯁꯥ ꯊꯝꯃꯦ ꯍꯣꯇꯦꯜ ꯇꯤꯟ ꯇꯥꯟꯅꯔꯦ ꯍꯣꯇꯦꯜ ꯋꯥꯡꯈ꯭ꯔꯣ 이마가 빠바기 와펌 너무 뜬아이디고 오직 퐁퐁사리 와펌 제 강해 너지 눈빛 영인그러 ꯑꯩꯈꯣꯏꯒꯤ ꯗꯤꯃꯥꯟ 비가자니 ꯑꯩꯈꯣꯏꯒꯤ ꯗꯤꯃꯥꯟ ꯑꯩꯈꯣꯏ기 ꯗꯤꯃꯥꯟ 비가자니 ꯑꯩꯈꯣꯏꯒꯤ ꯗꯤꯃꯥꯟ